ꯍꯪꯕꯤꯔꯛꯏꯗꯣ, ꯋꯥꯈꯣꯡ ꯇꯨꯈꯣꯡꯗ ꯚꯤꯗꯤꯑꯣ ꯅꯝꯕ ꯅꯨꯄꯤꯅ ꯀꯔꯝꯕ ꯅꯨꯄꯤ ꯑꯣꯏꯔꯝꯗꯣꯏꯅꯣ? ꯍꯥꯏꯗꯤ ꯀꯔꯤꯅꯣꯅꯦ ꯅꯣꯏꯅ ꯉꯥꯡꯉꯛꯏꯗꯣ? ꯍꯥꯏꯗꯤ ꯏꯁ, ꯎꯔꯤꯅ ꯀꯜꯂꯁꯤꯕꯨ ꯍꯥꯏꯔꯛꯄꯅꯦ ꯔꯤꯜꯁ ꯑꯝꯗꯀꯣ꯫ ꯃꯌꯥꯝ, ꯍꯦꯜꯂꯣ ꯃꯌꯥꯝ, ꯃꯌꯥꯝꯕꯨ ꯀꯔꯝ ꯀꯔꯝ ꯇꯧꯔꯤꯒꯦ? ꯃꯌꯥꯝ, ꯑꯩ ꯉꯁꯤ ꯚꯤꯗꯤꯑꯣ ꯊꯥꯒꯠꯇꯕꯁꯦ ꯅꯨꯃꯤꯠ ꯑꯗꯨꯝ ꯅꯤꯅꯤꯃꯨꯛ ꯁꯨꯔꯦꯀꯣ꯫ ꯑꯗꯨꯝ ꯍꯥꯏꯗꯤ ꯚꯤꯗꯤꯑꯣꯁꯦ ꯑꯗꯨꯝ ꯗꯦꯂꯤꯗꯤ ꯊꯥꯒꯠꯅꯤꯡꯉꯤ ꯃꯌꯥꯝꯀꯣ꯫ ꯑꯗꯨꯝ ꯍꯥꯏꯗꯤꯀꯣ, ꯑꯩꯁꯨ ꯊꯕꯛ ꯍꯥꯏꯗꯣ ꯆꯤꯟꯕꯅꯤꯅꯀꯣ꯫ ꯍꯥꯏꯗꯤ ꯚꯤꯗꯤꯑꯣꯁꯦ ꯗꯦꯂꯤ ꯑꯗꯨꯝ ꯍꯥꯏꯗꯤ ꯊꯕꯛꯁꯦ ꯀꯥꯏꯊꯣꯛꯑꯒ ꯑꯩꯒꯤ ꯚꯤꯗꯤꯑꯣꯁꯦ ꯗꯦꯂꯤ ꯊꯥꯡꯒꯠꯇꯕ ꯌꯥꯗꯦ ꯍꯥꯏꯅ ꯈꯜꯂꯒ ꯍꯥꯏꯗꯤ ꯊꯥꯡꯒꯠꯂꯨꯔꯒꯁꯨꯀꯣ, ꯊꯕꯛ ꯂꯩꯇꯦꯁꯨ ꯍꯥꯏꯕꯤ, ꯑꯗꯨꯒ ꯍꯥꯏꯗꯤ ꯌꯥꯝꯅ ꯆꯥꯎꯈꯠ ꯆꯥꯎꯈꯠꯇꯕ ꯌꯥꯝꯅ ꯉꯥꯡꯉꯦꯕꯀꯣ ꯃꯌꯥꯝ꯫ ꯍꯥꯏꯗꯤ ꯑꯃꯨꯛꯁꯨ ꯑꯃꯅ ꯑꯃꯨꯛ ꯍꯥꯏꯔꯛꯀꯅꯤ, ꯀꯩꯅꯣ ꯇꯧꯕ, ꯑꯗꯨꯒꯨꯝꯕ ꯃꯤꯒ ꯉꯥꯡꯕꯗꯣ ꯇꯥꯅꯤꯡꯗ꯭ꯔꯒꯗꯤ ꯁꯣꯁꯦꯜ ꯃꯦꯗꯤꯌꯥꯗ ꯀꯩꯗꯧꯕꯩ ꯊꯣꯛꯏꯅꯣ, ꯊꯣꯛꯄꯤꯔꯨꯅꯨ ꯍꯥꯏꯔꯛꯀꯅꯦꯕꯀꯣ꯫ ꯃꯌꯥꯝ ꯇꯥꯅꯤꯡꯗꯕꯩ ꯅꯠꯇꯦ, ꯁꯤꯌꯥꯔ ꯇꯧꯕꯅꯦ ꯑꯩꯒꯤꯁꯦꯀꯣ꯫ ꯇꯥꯅꯤꯡꯗꯅ ꯑꯩ ꯀꯣꯃꯦꯟ ꯍꯜꯂꯛꯄ ꯅꯠꯇꯦꯕ ꯃꯌꯥꯝꯀꯣ꯫ ꯁꯤꯌꯥꯔ ꯇꯧꯖꯕꯅꯦꯕꯀꯣ꯫ ꯍꯥꯏꯗꯤ ꯁꯨꯃꯥꯏ ꯁꯨꯃꯥꯏꯅ ꯉꯥꯡꯉꯦ ꯈꯣꯠꯂꯦ ꯍꯥꯏꯅ ꯑꯩꯒꯤ ꯚ꯭ꯌꯨꯋꯔꯁ, ꯑꯩꯕꯨ ꯅꯨꯡꯁꯤꯕꯤꯕ ꯃꯤꯌꯥꯝꯗ ꯑꯩꯅ ꯁꯤꯌꯥꯔ ꯇꯧꯖꯕꯅꯦ꯫ ꯁꯨꯝ ꯁꯨꯝꯅ ꯁꯨꯃꯥꯏꯅ ꯑꯗꯨꯝ ꯉꯥꯡꯉꯛꯑꯦ ꯈꯣꯠꯂꯦ ꯍꯥꯏꯅ ꯑꯩ ꯑꯗꯨꯝ ꯁꯤꯌꯥꯔ ꯇꯧꯖꯕꯅꯦꯕ ꯃꯌꯥꯝꯀꯣ꯫ ꯃꯣꯏꯅ ꯉꯥꯡꯉꯛꯄꯗꯣ ꯍꯥꯏꯗꯤ ꯑꯗꯨꯒꯨꯝꯕ ꯍꯥꯏꯗꯤ ꯆꯥꯎꯈꯠꯇꯕ ꯋꯥꯁꯤꯡꯗꯣ ꯉꯥꯡꯉꯛꯄꯗꯣ ꯑꯩ ꯍꯥꯏꯗꯤ ꯊꯑꯣꯏꯅ ꯇꯥꯔꯨꯕꯗꯣ ꯅꯠꯆꯗꯦꯕꯀꯣ꯫ ꯊꯑꯣꯏꯅ ꯍꯥꯏ ꯀꯣꯃꯦꯟꯗꯣ ꯇꯧꯔꯕꯅꯤꯅ ꯀꯣꯃꯦꯟꯗꯤ ꯄꯥ ꯇꯥꯕꯅꯦꯕꯀꯣ꯫ ꯍꯥꯏꯗꯤ ꯀꯣꯛꯇꯅꯦ, ꯀꯣꯛꯇ ꯍꯟꯖꯟꯗꯕ ꯍꯥꯏꯇꯥꯔꯦꯕ꯫ ꯑꯗꯨꯒꯨꯝꯕ ꯑꯣꯏꯗꯕ ꯋꯥꯔꯤꯁꯤꯡꯗꯣ ꯑꯩ ꯀꯣꯛꯇ ꯍꯟꯖꯜꯂ ꯊꯝꯗꯦꯕꯀꯣ꯫ ꯑꯗꯨꯝ ꯃꯌꯥꯝꯗ ꯁꯤꯌꯥꯔ ꯇꯧꯖꯕ ꯋꯥꯅꯤ꯫ ꯃꯌꯥꯝ ꯑꯁꯨꯃꯥꯏꯅ ꯁꯨꯝ ꯑꯗꯨꯝ ꯉꯥꯡꯉꯛꯏ ꯈꯣꯠꯂꯤ ꯍꯥꯏꯗꯅ ꯑꯗꯨꯒꯤ ꯃꯇꯥꯡꯗ ꯑꯗꯨꯝ ꯃꯌꯥꯝꯗ ꯁꯤꯌꯥꯔ ꯇꯧꯕꯩ ꯋꯥ ꯈꯛꯇꯅꯦ꯫ ꯑꯗꯣ ꯁꯤꯈꯩꯁꯤꯗ ꯃꯊꯣꯡ ꯆꯥꯗꯦꯕꯣ ꯍꯥꯏꯕꯅꯦ, ꯁꯟꯊꯤ ꯊꯣꯝꯃꯦꯕꯣ ꯍꯥꯏꯕꯅꯦ꯫ ꯅꯣꯏꯅ ꯍꯥꯏꯗꯤ ꯑꯩꯉꯣꯟꯗ ꯁꯟꯊꯤ ꯊꯣꯝꯃꯦ ꯍꯥꯏꯔꯛꯏꯕ ꯅꯈꯣꯏꯅ ꯍꯦꯟꯅ ꯌꯥꯝꯅ ꯂꯋꯥꯏ ꯇꯥꯏꯌꯦꯕꯀꯣ꯫ ꯁꯟꯊꯤ ꯊꯣꯝꯃꯦꯅ ꯍꯥꯏꯔꯤꯁꯤꯕꯨ ꯀꯔꯤꯅꯣ? ꯃꯤꯒꯤ ꯃꯀꯣꯛꯇꯨꯕꯨ ꯍꯦꯛꯇ ꯁꯟꯊꯤ ꯍꯥꯟꯕ ꯌꯥꯕ꯭ꯔꯥ ꯍꯥꯏꯕ? ꯍꯥ? ꯅꯠꯇꯦ, ꯀꯣꯛꯇ ꯁꯟꯊꯤ ꯍꯦꯛꯇ ꯊꯣꯝꯕ ꯌꯥꯕ꯭ꯔꯣ ꯃꯌꯥꯝ? ꯀꯣꯛ ꯆꯥꯟꯅꯔꯗꯤ ꯁꯟꯊꯤ ꯊꯣꯝꯕ ꯐꯩ ꯍꯥꯏꯔꯗꯤ ꯊꯣꯝꯅꯔꯅꯤꯌꯦ ꯂꯣꯏꯅ꯫ ꯁꯟꯊꯤ ꯊꯣꯝꯃꯦ ꯍꯥꯏꯔꯛꯏꯁꯤꯕꯨ ꯀꯔꯤ ꯋꯥꯇꯥꯅꯣ ꯍꯥꯏꯕꯅꯤꯗ꯫ ꯅꯁꯥꯅ ꯅꯁꯥ ꯆꯥꯎꯈꯠꯂꯦꯅ ꯈꯟꯕ ꯇꯥꯔꯒꯗꯤ ꯃꯤꯉꯣꯟꯗ ꯁꯟꯊꯤ ꯊꯣꯝꯃꯦ ꯍꯥꯏꯔꯤꯕ ꯋꯥꯍꯩꯗꯣ, ꯅꯀꯣꯛꯇ ꯁꯟꯊꯤ ꯊꯣꯝꯕ꯭ꯔꯣ ꯑꯗꯨ ꯇꯧꯕ ꯑꯗꯥ ꯇꯧꯕ ꯅꯠꯇꯦ꯫ ꯉꯥꯡꯗ꯭ꯔꯤꯉꯩꯗ ꯑꯃꯨꯛꯇꯪ ꯃꯨꯟꯅ ꯈꯟꯊꯔꯒ ꯌꯦꯡꯉꯣꯕ꯫ ꯈꯟꯊꯕ ꯉꯝꯗꯕ ꯅꯣꯏꯗꯤꯅꯦ, ꯃꯤꯔꯛꯇ ꯇꯤꯟꯒꯗꯕ ꯅꯠꯇꯦ꯫ ꯑꯗꯣ ꯂꯋꯥꯏ ꯊꯋꯥꯏꯒꯤ ꯋꯥꯗꯣ ꯑꯩꯈꯣꯏ ꯅꯠꯇꯦ꯫ ꯐꯔꯦ, ꯁꯣꯁꯦꯜ ꯃꯦꯗꯤꯌꯥ ꯍꯥꯏꯕꯁꯤꯗꯤ ꯃꯌꯥꯝ ꯑꯃ ꯊꯣꯛꯏꯕ, ꯌꯨꯇꯨꯕꯇ ꯊꯣꯛꯏꯕ ꯃꯌꯥꯝꯁꯦꯀꯣ, ꯆꯤꯟꯗꯥ ꯄꯥꯎꯗꯥꯅꯅ ꯈꯟꯅꯕ ꯉꯥꯛꯇꯅꯦꯕꯀꯣ꯫ ꯍꯥꯏꯗꯤ ꯑꯩ ꯈꯛꯇ ꯅꯠꯇꯦꯕ ꯁꯨꯃꯥꯏꯅ ꯀꯣꯃꯦꯟ ꯍꯜꯂꯝꯗꯣꯏꯁꯦ, ꯃꯌꯥꯝ ꯑꯃ ꯍꯟꯅꯔꯤ ꯉꯥꯛꯇꯅꯦ꯫ ꯍꯣꯏ, ꯑꯩ ꯇꯧꯅ ꯇꯧꯗꯦꯁꯨ ꯑꯗꯨꯝ ꯍꯥꯏꯔꯛꯀꯅꯦꯕꯀꯣ꯫ ꯃꯌꯥꯝ ꯃꯤꯕꯨ ꯀꯌꯥꯅꯤ ꯇꯥꯁꯜꯂꯛꯇꯣꯔꯤꯒꯦ? ꯑꯩꯒꯤ ꯑꯦꯅꯤ ꯚꯤꯗꯤꯑꯣꯗ ꯍꯥꯏꯗꯤ ꯋꯥꯍꯩ ꯑꯊꯤ ꯑꯊꯤꯕ ꯂꯥꯛꯄ ꯀꯣꯃꯦꯟ ꯃꯌꯥꯝꯁꯦ ꯅꯈꯣꯏꯅ ꯑꯗꯨꯝ ꯄꯥꯔ ꯄꯥꯔꯒ ꯆꯠꯄ ꯂꯩꯕ ꯑꯣꯏꯔꯒ ꯇꯥꯔꯒꯗꯤ ꯋꯥꯔꯤꯁꯦ ꯍꯥꯏꯗꯤ ꯃꯀꯣꯛꯅ ꯀꯔꯝꯕꯅꯣ ꯃꯃꯩꯅ ꯀꯔꯝꯕꯅꯣ ꯍꯥꯏꯕꯗꯣ ꯈꯪꯒꯗꯕꯅꯦꯕꯀꯣ ꯃꯌꯥꯝ ꯀꯣ꯫ ꯃꯤꯑꯣꯏꯕ ꯍꯥꯏꯕꯁꯦ ꯍꯥꯏꯗꯤ ꯑꯗꯨꯝ ꯉꯥꯡꯖꯜꯂꯒ ꯑꯗꯨꯝ ꯉꯥꯡꯖꯜꯂ ꯑꯗꯨꯝ ꯉꯥꯡꯖꯜꯂ ꯃꯤ ꯑꯃꯗ ꯍꯥꯏꯗꯤ ꯑꯩꯅ ꯑꯁꯨꯝ ꯉꯥꯡꯖꯜꯂꯛꯑꯗꯤ ꯑꯁꯨꯝ ꯉꯥꯡꯖꯜꯂꯛꯑꯗꯤꯀꯣ ꯍꯥꯏꯗꯤ ꯅꯣꯡꯃꯗꯤ ꯄꯣꯛꯈꯥꯏꯔꯛ ꯇꯥꯕꯅꯦꯕ꯫ ꯑꯗꯨꯅꯦꯕꯀꯣ꯫ ꯑꯗꯣ ꯃꯤ ꯑꯃꯅ ꯑꯩꯉꯣꯟꯗ ꯁꯨꯝ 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 ꯁꯨꯃꯥꯏꯅ ꯇꯣꯔꯆꯔ ꯇꯧꯅ ꯂꯩꯕ, ꯑꯗꯨꯝ ꯇꯣꯔꯆꯔ ꯇꯧꯅ ꯂꯩꯕ, ꯑꯗꯨꯝ ꯇꯣꯔꯆꯔꯁꯦ ꯇꯧꯔꯒ ꯍꯥꯏꯗꯤ ꯇꯧꯔꯛꯏꯕ, ꯃꯥꯅ ꯑꯩꯉꯣꯟꯗ ꯑꯦꯅꯤ ꯇꯥꯏꯝꯗ ꯇꯣꯔꯆꯔ ꯇꯧꯔꯤꯕꯗꯣ, ꯑꯗꯣ ꯍꯥꯏꯗꯤ ꯅꯣꯡꯃꯗꯤ ꯑꯩꯒꯤ ꯀꯩꯅꯣꯗꯣ ꯍꯥꯏꯗꯤ ꯑꯁꯥꯎꯕꯗꯣ ꯂꯥꯛꯄ ꯅꯨꯃꯤꯠꯇ ꯄꯣꯛꯈꯥꯏꯔꯛ ꯇꯥꯕꯅꯦꯕꯀꯣ ꯃꯌꯥꯝ ꯀꯣ꯫ ꯑꯗꯨꯒꯨꯝꯅ ꯃꯤꯑꯣꯏꯕ ꯑꯃꯅ ꯃꯤꯑꯣꯏꯕꯗ ꯑꯗꯨꯝ ꯇꯣꯔꯆꯔ ꯇꯧꯅ ꯂꯩꯔꯛꯄ ꯇꯥꯔꯗꯤ ꯅꯣꯡꯃꯗꯤ ꯑꯁꯥꯎꯕꯗꯣ ꯐꯨꯗꯣꯔꯛ ꯇꯥꯕ ꯀꯣ ꯃꯌꯥꯝ ꯀꯣ꯫ ꯑꯗꯣ ꯍꯥꯏꯗꯤ ꯃꯌꯥꯝꯁꯦ, ꯅꯨꯡꯁꯤꯕꯤꯕꯁꯤꯡꯁꯦꯀꯣ, ꯌꯥꯝꯅ ꯍꯥꯏꯗꯤ ꯅꯨꯡꯁꯤꯗꯅ ꯀꯣꯃꯦꯟ ꯇꯧꯔꯛꯏꯕꯁꯤꯡꯁꯨ ꯑꯩ ꯍꯥꯏꯗꯤ ꯅꯈꯣꯏꯅꯅꯦ ꯑꯩꯉꯣꯟꯗ ꯅꯨꯡꯁꯤꯕꯤꯅ ꯉꯥꯡꯉꯛꯏꯃꯦꯅ ꯑꯩ ꯈꯟꯖꯩꯌꯦꯕꯀꯣ ꯃꯌꯥꯝ ꯀꯣ꯫ ꯁꯥꯎꯅꯤꯡꯉꯨꯗꯦ꯫ ꯑꯗꯨꯒ ꯍꯥꯏꯗꯤ ꯃꯤꯒꯤ ꯂꯥꯏꯐꯇ ꯏꯟꯇꯔꯐꯤꯌꯔ ꯇꯧꯕ, ꯃꯤꯒꯤ ꯄꯨꯟꯁꯤꯗ ꯌꯥꯝꯅ ꯅꯣꯛꯅꯕ, ꯑꯗꯨꯒ ꯅꯪꯗꯤ ꯑꯗꯨꯅꯤ ꯑꯗꯥꯅꯤ ꯍꯥꯏꯕꯁꯦ, ꯑꯁꯤꯒꯨꯝꯕ ꯋꯥꯍꯩꯁꯦ ꯑꯩꯉꯣꯟꯗꯇ ꯅꯠꯇꯦ, ꯑꯦꯅꯤ ꯃꯤꯗ ꯁꯤꯖꯤꯟꯅꯕꯤꯒꯅꯨ꯫ ꯑꯁꯤꯒꯨꯝꯕꯁꯦ ꯌꯥꯝꯅ ꯆꯥꯎꯈꯠꯇꯕ ꯂꯋꯥꯏ ꯇꯥꯏꯌꯦꯕꯀꯣ꯫ ꯍꯥꯏꯗꯤ ꯃꯌꯥꯝ, ꯅꯪꯗꯤ ꯑꯗꯨꯅꯤ, ꯑꯩꯗꯤ ꯑꯗꯥꯅꯤ, ꯍꯥꯏꯗꯤ ꯃꯌꯥꯝ ꯍꯥꯏꯗꯤ ꯁꯤꯗꯩꯁꯤꯗꯀꯣ, ꯄꯥꯏꯗꯕ ꯃꯤꯅ ꯈꯤꯠ ꯍꯦꯟꯈ꯭ꯔꯦ ꯑꯄꯥꯏꯕ ꯁꯥꯕꯁꯦꯀꯣ꯫ ꯍꯥꯏꯗꯤ ꯃꯌꯥꯝ ꯍꯥꯏꯗꯤ ꯊꯕꯛ ꯇꯧꯕꯒꯤ ꯃꯇꯨ ꯃꯆꯥ ꯃꯌꯥꯝ ꯑꯃ ꯂꯩꯔꯤ, ꯑꯗꯒꯤ ꯍꯥꯏꯗꯤ ꯃꯍꯥꯛꯀꯤ ꯃꯆꯥ ꯃꯋꯥ ꯒꯣꯔꯃꯦꯟ ꯁꯥꯔꯚꯤꯁ ꯇꯧꯕ ꯃꯌꯥꯝ ꯑꯃꯁꯨ ꯂꯩꯔꯤꯕꯀꯣ꯫ ꯁꯤꯒꯤ ꯃꯇꯨ ꯃꯆꯥꯁꯤꯡꯁꯤꯁꯨꯅꯦꯀꯣ, ꯍꯥꯏꯗꯤ ꯌꯥꯝꯅ ꯅꯣꯔꯃꯦꯜ ꯑꯣꯏꯕ ꯃꯤꯑꯣꯏꯕ ꯑꯣꯏꯅ ꯑꯗꯨꯝ ꯂꯩꯅꯩꯌꯦꯕ꯫ ꯍꯥꯏꯗꯤ ꯃꯥꯒꯤ ꯃꯆꯥ ꯃꯋꯥꯁꯦ ꯊꯕꯛ ꯇꯧꯗꯕꯒꯨꯝꯅ ꯆꯝꯅ ꯍꯤꯡꯕ ꯃꯤ ꯀꯌꯥ ꯑꯃꯁꯨ ꯂꯩꯔꯤꯕꯀꯣ꯫ ꯑꯗꯣ ꯁꯤꯈꯩꯁꯤꯒ ꯄꯥꯏꯗꯕ ꯈꯔꯅ ꯑꯄꯥꯏꯕ ꯁꯥꯔ ꯋꯥ ꯆꯒꯠ ꯆꯒꯠ ꯉꯥꯡꯕꯁꯦ ꯇꯧꯕꯤꯔꯛꯀꯅꯣꯕ꯫ ꯀꯩꯒꯤꯅꯣ ꯍꯥꯏꯗꯤ ꯃꯤ ꯏꯁꯥꯒꯤ, ꯍꯥꯏꯗꯤ ꯃꯌꯥꯝ ꯍꯥꯏꯅꯩꯌꯦꯕꯀꯣ, ꯑꯩꯉꯣꯟꯗꯁꯨ ꯁꯨꯝ ꯍꯥꯏꯔꯤꯕꯀꯣ, "ꯏꯕꯦꯝꯃ, ꯅꯁꯥꯒꯤ ꯁꯨꯃꯥꯡ ꯍꯥꯟꯅ ꯁꯤꯠꯂꯣ, ꯑꯗꯨꯒ ꯃꯤꯒꯤ ꯁꯨꯃꯥꯡ ꯁꯤꯠꯂꯣ" ꯍꯥꯏꯅ꯫ ꯍꯥꯏꯕꯗꯤ ꯑꯩ ꯃꯤꯒꯤ ꯁꯨꯃꯥꯡ ꯁꯤꯠꯀꯦꯁꯨ ꯈꯟꯖꯔꯨꯗꯦ, ꯑꯗꯨꯒ ꯑꯩꯒꯤ ꯁꯨꯃꯥꯡꯁꯨ ꯁꯤꯠꯄꯤꯔꯨꯔꯅꯨ, ꯅꯁꯥ ꯅꯁꯥꯒꯤ ꯁꯨꯃꯥꯡ ꯑꯗꯨꯝ ꯁꯤꯠꯂꯣ꯫ ꯑꯩꯅ ꯑꯩꯒꯤ ꯏꯁꯥꯒꯤ ꯁꯨꯃꯥꯡ ꯁꯤꯠꯆꯒꯦ, ꯅꯪ ꯅꯁꯥꯅ ꯅꯁꯥꯒꯤ ꯁꯨꯃꯥꯡ ꯁꯤꯠꯆꯧ꯫ ꯑꯁꯤꯅꯤ ꯑꯩꯒꯤ ꯍꯥꯏꯖꯕ, ꯍꯥꯏꯗꯤ ꯃꯌꯥꯝꯗ ꯍꯥꯏꯅꯤꯡꯕ ꯍꯥꯏꯕꯕꯨꯀꯣ꯫ ꯍꯥꯏꯗꯤ ꯏꯁꯥꯒꯤ ꯁꯨꯃꯥꯡ ꯍꯨꯟꯗꯣꯛꯑꯒ ꯃꯤꯒꯤ ꯁꯨꯃꯥꯡ ꯁꯤꯠꯂꯨꯕ ꯍꯥꯏꯕꯗꯨꯗꯤ ꯅꯣꯛꯅꯐꯝꯅꯦꯕꯀꯣ꯫ ꯑꯗꯨꯅ ꯏꯁꯥꯒꯤ ꯁꯨꯃꯥꯡꯁꯦ ꯑꯗꯨꯝ ꯏꯁꯥ ꯁꯦꯠꯆꯒꯦꯕ, ꯅꯣꯏꯅ ꯁꯤꯠꯄꯤꯕꯩ ꯃꯊꯧ ꯇꯥꯗꯦꯕ꯫ ꯑꯗꯣ ꯍꯥꯏꯗꯤ ꯃꯌꯥꯝ ꯈꯪꯗ ꯍꯩꯇꯕ ꯁꯤꯟꯗꯕ ꯁꯤꯟꯐꯝ ꯍꯥꯏꯕꯁꯦ ꯑꯉꯥꯡ ꯑꯍꯟ ꯂꯩꯇꯦꯕ, ꯇꯥꯛꯄꯤꯕ ꯇꯝꯕꯤꯕꯗꯀꯣ꯫ ꯑꯉꯥꯡꯅ ꯑꯍꯟꯗ, ꯍꯥꯏꯗꯤ ꯑꯍꯟꯅ ꯈꯪꯗꯕ ꯋꯥꯍꯩꯗꯣ ꯑꯉꯥꯡꯅ ꯍꯥꯏꯔꯛꯀꯅꯤ, ꯑꯉꯥꯡꯅ ꯈꯪꯗꯕ ꯋꯥꯍꯩꯗꯣ ꯑꯍꯟ ꯑꯃꯅ ꯕꯨꯖꯥꯏꯕꯤꯔꯛꯀꯅꯦꯕꯀꯣ꯫ ꯁꯤꯅꯦꯕ ꯃꯌꯥꯝꯀꯣ, ꯑꯍꯟ ꯑꯉꯥꯡ ꯂꯩꯇꯦ, ꯑꯍꯟ ꯑꯉꯥꯡ ꯍꯥꯏꯕ ꯈꯥꯛꯇꯦꯕ, ꯈꯪꯗꯕ ꯍꯩꯇꯕ ꯁꯤꯟꯐꯝ ꯇꯥꯛꯄꯗ ꯀꯣ꯫ ꯑꯗꯣ ꯍꯥꯏꯗꯤ ꯑꯉꯥꯡ ꯑꯣꯏꯔꯕꯁꯨꯅꯦ, ꯌꯥꯝꯅ ꯍꯥꯏꯗꯤ ꯍꯧꯖꯤꯛ ꯃꯌꯥꯝ ꯊꯣꯛꯏꯕꯗꯨꯅꯤ, ꯚꯤꯗꯤꯑꯣ ꯃꯌꯥꯝ ꯑꯃ ꯊꯣꯛꯏꯗꯨꯅꯦꯕꯀꯣ꯫ ꯍꯥꯏꯗꯤ ꯑꯉꯥꯡ ꯑꯃꯅ ꯈꯪꯉꯦ ꯍꯥꯏꯁꯤꯜꯂꯦ, ꯈꯪꯉꯦ ꯈꯣꯠꯂꯦ ꯍꯥꯏꯗꯅ ꯉꯥꯡꯉꯛꯄ ꯃꯌꯥꯝꯗꯣ, ꯃꯌꯥꯝꯅ ꯉꯥꯡꯕꯤꯈꯤꯕ ꯃꯌꯥꯝꯗꯨꯅꯦꯕ꯫ ꯃꯃꯤꯡꯗꯤ ꯀꯥꯎꯈ꯭ꯔꯦ ꯅꯨꯄꯤ ꯃꯆꯥꯗꯨꯒꯤ ꯃꯃꯤꯡꯗꯣ ꯃꯌꯥꯝ꯫ ꯍꯥꯏꯗꯤ ꯃꯥꯅ ꯉꯥꯡꯉꯛꯏꯕ ꯃꯌꯥꯝ, ꯍꯥꯏꯗꯤ ꯊꯝꯃꯛꯏꯕ ꯋꯥꯍꯩ ꯋꯥꯇꯥ ꯃꯌꯥꯝ, ꯍꯥꯏꯗꯤ ꯑꯗꯨꯒꯤ ꯋꯥꯍꯩꯁꯤꯡꯗꯣ, ꯍꯥꯏꯗꯤ ꯗꯨꯒꯩꯗꯨꯒꯗꯨꯁꯨ ꯅꯣꯛꯅꯐꯝ ꯀꯣꯡꯒꯥꯏ ꯑꯃꯅꯦꯕꯀꯣ ꯃꯌꯥꯝ꯫ ꯍꯥꯏꯗꯤ ꯏꯁꯥꯒꯤ ꯍꯩꯖꯕ ꯁꯤꯟꯐꯝ ꯄꯨꯊꯣꯔꯛꯄ ꯃꯇꯝꯗ ꯅꯪꯒꯤꯗꯣ ꯑꯗꯨ ꯃꯥꯜꯂꯦ, ꯑꯗꯥ ꯃꯥꯜꯂꯦ, ꯅꯠꯇꯦ꯫ ꯍꯥꯏꯗꯤ ꯑꯩꯒꯤ ꯍꯩꯕ ꯁꯤꯟꯐꯝ ꯄꯨꯊꯣꯛꯆꯕꯅꯦꯕ ꯃꯌꯥꯝꯀꯣ꯫ ꯑꯩꯁꯨ ꯉꯁꯤ ꯑꯩꯅ ꯉꯥꯡꯉꯤꯕꯁꯦ ꯍꯥꯏꯗꯤ ꯑꯆꯨꯝꯕ ꯑꯃꯅꯤ, ꯑꯐꯕ ꯑꯃꯅꯤ ꯍꯥꯏꯅ ꯈꯜꯂꯒ ꯉꯥꯡꯖꯕꯅꯦꯕꯀꯣ꯫ ꯑꯗꯣ ꯁꯤꯗꯩꯁꯤꯗ ꯊꯤꯅ ꯉꯥꯡꯕꯒꯤ ꯃꯍꯨꯠꯇ ꯅꯨꯡꯁꯤꯅ ꯉꯥꯡꯕꯤꯌꯨ꯫ ꯅꯪꯅ ꯉꯥꯡꯉꯤꯗꯣ ꯆꯨꯝꯗ꯭ꯔꯦ, ꯂꯥꯜꯂꯦ, ꯑꯗꯨꯗꯒꯤ ꯑꯗꯨꯒ ꯍꯥꯏꯗꯤ ꯋꯥꯉꯥꯡ ꯑꯃ ꯂꯩꯕꯀꯣ, ꯁꯟꯊꯤ ꯊꯣꯝꯃꯦ, ꯆꯥꯎꯈꯠꯇꯕꯤ, ꯅꯌꯥꯅ ꯏꯄꯥꯛ ꯄꯥꯛꯄ, ꯍꯥ? ꯑꯗꯩ ꯉꯥꯏꯍꯥꯛ ꯂꯩꯔꯒ ꯆꯨꯝ ꯃꯥꯟꯕ, ꯉꯥꯏꯍꯥꯛ ꯂꯩꯔꯒ ꯑꯗꯨ ꯃꯥꯟꯕ꯫ ꯅꯠꯇꯦ, ꯑꯩꯅ ꯍꯥꯏꯕꯗꯤ ꯑꯗꯨꯃꯥꯏꯅ ꯅꯣꯛꯅꯗꯣꯏ ꯁꯔꯨꯛꯄꯨꯗꯤ ꯅꯪ ꯉꯥꯡꯉꯤꯗꯣ ꯂꯥꯜꯂꯦ, ꯑꯁꯨꯃꯥꯏꯅ ꯉꯥꯡꯉꯨ, ꯁꯨꯃꯥꯏꯅ ꯉꯥꯡꯉꯨ꯫ ꯅꯠꯇꯦ, ꯌꯥꯝꯅ ꯍꯩꯕ, ꯌꯥꯝꯅ ꯍꯩꯔ ꯁꯤꯡꯕ ꯇꯥꯔꯒꯗꯤ ꯅꯈꯣꯏꯅ ꯇꯝꯕꯤꯔꯣ, ꯇꯥꯛꯄꯤꯔꯣ, ꯀ꯭ꯂꯥꯁ ꯑꯣꯏꯅ ꯑꯩꯈꯣꯏ ꯂꯧꯔꯒꯦꯕ, ꯅꯣꯏꯅ ꯌꯥꯝꯅ ꯍꯩꯅ ꯉꯥꯡꯖꯔꯛꯏꯕ ꯃꯌꯥꯝꯗꯣ꯫ ꯑꯗꯣ ꯑꯩꯅ ꯍꯥꯏꯅꯤꯡꯕꯗꯤ ꯃꯌꯥꯝ, ꯌꯥꯝꯅ ꯍꯩꯁꯤꯡꯉꯤꯗꯣ, ꯌꯥꯝꯅ ꯍꯩꯁꯤꯡꯉꯤ ꯍꯥꯏꯗꯅ ꯃꯤ ꯑꯝꯗ ꯁꯟꯊꯤ ꯊꯣꯝꯕ, ꯑꯗꯨ ꯊꯣꯝꯕ, ꯑꯗꯥ ꯊꯣꯝꯕ ꯍꯥꯏꯅ ꯍꯥꯏꯕꯒꯤ ꯃꯍꯨꯠꯇꯀꯣ, ꯅꯁꯥꯁꯨ ꯊꯣꯛꯑꯣ, ꯁꯣꯁꯦꯜ ꯃꯦꯗꯤꯌꯥꯗ ꯊꯣꯛꯑꯣ, ꯌꯨꯇꯨꯕꯇꯨꯗ ꯊꯥꯡꯒꯠꯂꯣ, ꯚꯤꯗꯤꯑꯣꯗꯣ ꯁꯦꯝꯃꯒ, "ꯑꯁꯤꯒꯤ ꯅꯨꯄꯤꯁꯤꯅ ꯁꯤ ꯉꯥꯡꯉꯛꯏꯁꯦ ꯆꯨꯝꯗ꯭ꯔꯦ, ꯂꯥꯜꯂꯦ, ꯑꯗꯨ ꯇꯧꯔꯦ, ꯑꯗꯥ ꯇꯧꯔꯦ"꯫ ꯅꯠꯇꯦ, ꯅꯪꯅ ꯍꯥꯏꯅꯤꯡꯕꯗꯣ ꯍꯥꯏꯔꯣꯕ꯫ ꯑꯗꯣ ꯀꯣꯃꯦꯟ ꯈꯛꯇ ꯄꯤꯔꯒ ꯑꯐꯕ ꯁꯥꯕꯗꯣ ꯃꯌꯥꯝꯅ ꯎꯗꯣꯏ ꯅꯠꯇꯦꯕꯀꯣ꯫ ꯑꯗꯣ ꯌꯥꯝꯅ ꯅꯪ ꯑꯐꯕ ꯁꯥꯖꯅꯤꯡꯉꯤꯗꯣ ꯚꯤꯗꯤꯑꯣꯗꯣ ꯁꯦꯝꯃꯒ ꯚꯤꯗꯤꯑꯣꯗꯣ ꯑꯣꯏꯅ ꯊꯥꯒꯠꯂꯣ ꯃꯌꯥꯝ, ꯑꯩ ꯁꯤꯌꯥꯔ ꯇꯧꯕꯤꯒꯦꯕꯀꯣ꯫ ꯑꯗꯣ ꯀꯩ ꯍꯥꯏꯇꯥꯔꯦ, ꯑꯁꯤꯅꯤ ꯃꯌꯥꯝ, ꯍꯥꯏꯗꯤ ꯃꯤ ꯑꯃꯅ ꯃꯤ ꯑꯃꯕꯨ ꯍꯟꯊꯅ ꯌꯦꯡꯕ ꯍꯧꯅꯗꯦ꯫ ꯃꯤꯑꯣꯏꯕ ꯍꯥꯏꯕꯁꯦ ꯈꯨꯕꯥꯛ ꯈꯨꯅꯝꯅꯦ꯫ ꯑꯗꯨꯒ ꯍꯥꯏꯗꯤ ꯆꯠꯂꯤꯕ ꯈꯣꯡꯆꯠꯁꯦ ꯀꯗꯣꯝꯗ ꯈꯣꯡꯁꯦ ꯐꯩꯅ ꯊꯥꯡꯈꯤꯗꯣꯏꯅꯣ, ꯆꯨꯝꯅ ꯊꯥꯡꯗꯣꯏꯅꯣ ꯍꯥꯏꯕꯁꯦ ꯑꯩꯈꯣꯏꯗꯁꯨ ꯁꯨꯝ ꯂꯩꯌꯦꯕꯀꯣ, ꯃꯤꯑꯣꯏꯕ ꯑꯩꯈꯣꯏꯗꯁꯨ ꯁꯨꯝ ꯂꯩꯌꯦꯕꯀꯣ꯫ ꯑꯩꯅ ꯆꯨꯝꯅ ꯊꯥꯡꯉꯤꯉꯩꯗꯤ ꯆꯨꯝꯅ ꯆꯠꯇꯣꯔꯤꯕꯅꯤ, ꯐꯩꯅ ꯊꯥꯡꯈ꯭ꯔꯒꯗꯤ ꯐꯩꯅ ꯆꯠꯇꯣꯔꯤꯕꯅꯦꯕ꯫ ꯁꯤꯗꯤ ꯑꯩꯒꯤ ꯈꯣꯡꯁꯤꯗꯤ ꯏꯁꯥꯅ ꯄꯨꯗꯣꯔꯤꯕꯅꯤ, ꯑꯩ ꯏꯁꯥꯅ ꯏꯁꯥ ꯂꯦꯕꯦꯜ ꯄꯨꯔꯒ ꯆꯠꯇꯣꯔꯤꯕꯅꯦꯕꯀꯣ꯫ ꯑꯗꯣ ꯍꯥꯏꯗꯤ ꯑꯩ ꯅꯨꯡꯉꯥꯏꯔꯦ, ꯑꯩ ꯍꯧꯖꯤꯛ ꯅꯨꯡꯉꯥꯏꯔꯦ ꯍꯥꯏꯅ ꯑꯗꯨꯝ ꯂꯩꯕꯁꯦ ꯅꯪ ꯄꯨꯟꯁꯤ ꯆꯨꯞꯄ ꯅꯨꯡꯉꯥꯏꯒꯗꯕ ꯅꯠꯇꯦꯕ꯫ ꯄꯨꯟꯁꯤ ꯆꯨꯞꯄ ꯅꯪ ꯍꯥꯏꯗꯤ ꯅꯨꯡꯉꯥꯏꯕꯒꯤ ꯑꯁꯥꯗ ꯅꯪ ꯑꯗꯨꯝ ꯅꯨꯡꯉꯥꯏꯅ ꯂꯩꯅꯤ ꯍꯥꯏꯅ ꯈꯜꯂꯒ, ꯍꯥꯏꯗꯤ ꯃꯤꯉꯣꯟꯗ ꯅꯣꯛꯅꯔꯤꯕ ꯅꯪꯗꯣ ꯅꯣꯡꯃꯗꯤ ꯂꯥꯏꯔꯔꯛꯈꯤꯅꯤ, ꯂꯥꯏꯔꯕ ꯇꯥꯜꯂꯤꯅꯤ ꯍꯥꯏꯕꯗꯣ ꯑꯗꯨ ꯈꯪꯉꯣꯕ꯫ ꯍꯥꯏꯗꯤ ꯑꯩꯁꯦ ꯉꯁꯤ ꯑꯩꯕꯨꯗꯤ ꯂꯥꯏꯔꯖꯩꯀꯣ ꯃꯌꯥꯝꯀꯣ, ꯑꯩꯗꯤ ꯂꯥꯏꯔꯖꯩꯌꯦꯕꯀꯣ, ꯑꯩ ꯂꯥꯏꯔꯖꯩ, ꯏꯁꯥꯅ ꯏꯁꯥ ꯂꯥꯏꯔꯖꯩꯅ ꯍꯥꯏꯌꯦ꯫ ꯑꯗꯨꯒ ꯀꯩ ꯍꯥꯏꯇꯥꯔꯦ, ꯏꯁꯥꯅ ꯏꯁꯥꯕꯨ ꯄꯩꯁꯥ ꯄꯥꯏꯔꯦ, ꯏꯅꯥꯛ ꯈꯨꯜꯂꯦ ꯍꯥꯏꯅ ꯈꯜꯂꯤꯕ ꯅꯈꯣꯏꯁꯨ ꯌꯥꯏ, ꯅꯀꯣꯛꯁꯤꯡꯗꯣ ꯌꯥꯏ ꯍꯥꯏꯕꯗꯤ ꯐꯩ, ꯈꯜꯂꯨ꯫ ꯅꯪꯒꯤ ꯑꯉꯝ ꯑꯉꯝꯕ ꯊꯥꯛꯇ ꯍꯣꯠꯅꯧ꯫ ꯅꯪꯅ ꯏꯅꯥꯛ ꯈꯨꯜꯂꯦ, ꯄꯩꯁꯥ ꯄꯥꯏꯔꯦ ꯍꯥꯏꯗꯅ ꯗꯦꯃꯣ ꯇꯧꯔꯤꯕ, ꯗꯤꯈꯥꯔꯤꯕ ꯃꯌꯥꯝꯗꯣ ꯇꯧ, ꯀꯩꯁꯨ ꯀꯥꯏꯗꯦ꯫ ꯑꯩꯒꯤ ꯄꯣꯀꯦꯠꯇꯒꯤ ꯁꯦꯟ ꯇꯤꯡꯕ ꯅꯠꯇꯦꯕ꯫ ꯃꯤꯒꯤ ꯃꯃꯥꯡꯗ ꯊꯣꯛꯑꯒ ꯄꯩꯁꯥ ꯌꯥꯝ ꯄꯥꯏꯕ ꯁꯥꯕ ꯃꯤꯗꯣ, ꯑꯗꯨꯒꯤ ꯃꯤꯗꯣ ꯃꯅꯨꯡꯗ ꯃꯥꯃꯨꯛ ꯂꯥꯏꯔꯕ ꯃꯤꯁꯦ ꯂꯩꯔꯝꯃꯔꯣꯏꯗꯕꯅꯦ꯫ ꯍꯥꯏꯗꯤ ꯀꯔꯤ ꯀꯥꯟꯅꯗꯕꯗ ꯃꯤꯒꯤ ꯃꯃꯥꯡꯗ ꯄꯩꯁꯥ ꯄꯥꯏꯕ ꯁꯥꯔꯒ ꯀꯩ ꯀꯥꯟꯅꯒꯦ ꯍꯥꯏꯕ? ꯑꯗꯨ ꯁꯔꯨꯛꯄꯨꯗꯤ ꯄꯩꯁꯥ ꯄꯥꯏꯔꯁꯨ ꯄꯥꯏꯗꯕ ꯑꯣꯏꯅ ꯁꯥꯅ ꯂꯩꯔꯣ꯫ ꯍꯥꯏꯗꯤ ꯅꯪꯒꯤ ꯄꯩꯁꯥꯗꯣ ꯑꯩꯈꯣꯏꯒꯤ ꯑꯣꯏꯒꯦ ꯌꯥꯄꯣꯠ ꯅꯠꯇꯦꯕ ꯀꯣ꯫ ꯅꯪꯅ ꯑꯄꯥꯏꯕꯗ ꯌꯥꯝ ꯁꯥꯖꯔꯤꯗꯣ, ꯄꯥꯏꯗꯕꯗꯨꯅ ꯄꯥꯏꯕꯇ ꯁꯥꯅꯤꯡꯕ ꯍꯥꯏꯕ ꯇꯥꯔꯦꯀꯣ꯫ ꯑꯗꯨꯒ ꯍꯥꯏꯗꯤ ꯑꯩꯒꯤ ꯄꯩꯁꯥꯁꯦ ꯅꯈꯣꯏꯒꯤ ꯑꯣꯏꯕ ꯌꯥꯄꯣꯠ ꯅꯠꯇꯦꯕ, ꯅꯣꯏꯒꯤ ꯄꯩꯁꯥꯗꯣ ꯑꯩꯒꯤ ꯑꯣꯏꯕ ꯌꯥꯄꯣꯠ ꯅꯠꯇꯦꯕꯀꯣ꯫ ꯃꯤꯒꯤ ꯃꯄꯣꯠꯄꯨ ꯂꯥꯝꯃꯨꯒꯦꯅ ꯈꯟꯕ ꯃꯤꯗꯣ, ꯑꯗꯨꯒꯤ ꯃꯤꯗꯣ ꯃꯄꯨꯟꯁꯤꯗ ꯃꯤ ꯑꯃ ꯑꯣꯏꯔꯔꯣꯏꯗꯕꯅꯦ꯫ ꯑꯗꯨꯒ ꯃꯤꯉꯣꯟꯗ ꯋꯥꯔꯛꯄꯒꯤꯁꯨ ꯏꯊꯧ ꯂꯩꯇꯦ, ꯃꯤꯉꯣꯟꯗ ꯉꯥꯡꯕꯒꯤꯁꯨ ꯏꯊꯧ ꯇꯥꯗꯦ, ꯗꯔꯀꯥꯔ ꯇꯥꯗꯦ꯫ ꯑꯩ ꯅꯠꯇꯦ, ꯑꯩ ꯀꯅꯥꯅꯣ, ꯑꯩ ꯀꯔꯤ ꯑꯣꯏꯔꯤꯒꯦ, ꯑꯩ ꯀꯔꯝꯕ ꯃꯟꯇ꯭ꯔꯤ ꯃꯆꯥꯒꯤ, ꯍꯥꯏꯗꯤ ꯃꯆꯥ ꯃꯁꯨꯅꯣꯕ, ꯃꯟꯇ꯭ꯔꯤ MLAꯒꯤ ꯃꯆꯥ ꯃꯁꯨ ꯑꯣꯏꯔꯤꯒꯦ ꯑꯩꯁꯦ? ꯑꯩ ꯀꯔꯤꯝ ꯑꯣꯏꯖꯗꯦꯕ, ꯑꯗꯨꯝ ꯂꯩꯔꯤꯕ ꯃꯤꯆꯝꯁꯤꯅꯤ, ꯂꯥꯏꯔꯕ ꯃꯤꯆꯝ ꯑꯃꯅꯦꯕꯀꯣ꯫ ꯑꯗꯨꯅ ꯃꯌꯥꯝꯗ ꯑꯩ ꯍꯥꯏꯖꯔꯝꯒꯦ, ꯑꯩ ꯀꯅꯥꯒꯤꯁꯨ ꯋꯥꯔꯛꯄ ꯑꯃ ꯊꯣꯛꯇꯦ, ꯀꯅꯥꯗꯁꯨ ꯑꯩ ꯋꯥ ꯉꯥꯡꯖꯔꯣꯏ, ꯀꯅꯥꯗꯁꯨ ꯑꯩ ꯆꯩꯖꯔꯣꯏ, ꯀꯅꯥꯗꯁꯨ ꯐꯦꯟꯅ ꯋꯥ ꯉꯥꯡꯕꯁꯨ ꯑꯩ ꯍꯩꯖꯗꯦ꯫ ꯑꯗꯨꯒ ꯍꯥꯏꯗꯤ, ꯀꯩ ꯍꯥꯏꯇꯥꯔꯦ, ꯃꯌꯥꯝꯅ ꯑꯩꯅ ꯈꯪꯗꯕꯁꯤꯡꯗꯣ ꯃꯌꯥꯝ ꯇꯥꯛꯄꯤꯔꯛꯑꯣ, ꯑꯩ ꯑꯗꯨꯝ ꯂꯧꯁꯟꯒꯦ꯫ ꯑꯐꯕ ꯑꯣꯏꯔꯗꯤ ꯑꯩ ꯂꯧꯁꯜꯂꯒ ꯑꯩ ꯑꯗꯨꯝ ꯇꯝꯈꯤꯅꯦꯕ꯫ ꯀꯩꯒꯤꯅꯣ ꯍꯥꯏꯗꯤ ꯃꯤꯑꯣꯏꯕ ꯑꯃꯅ ꯃꯤꯑꯣꯏꯕ ꯑꯃꯗ ꯇꯥꯛꯄꯤ ꯇꯝꯕꯤꯕ ꯍꯥꯏꯕꯁꯦ ꯌꯥꯝꯅ ꯅꯨꯡꯁꯤ ꯍꯥꯏꯇꯥꯔꯦ꯫ ꯍꯥꯏꯗꯤ ꯃꯌꯥꯝ ꯚꯤꯗꯤꯑꯣꯁꯤꯗꯅꯦ ꯑꯗꯨꯝꯅꯦ ꯍꯥꯏꯗꯤ ꯅꯨꯡꯁꯤ ꯅꯨꯡꯁꯤꯕ ꯋꯥꯍꯩ ꯋꯥꯇꯥꯁꯦ ꯁꯨꯝ ꯂꯥꯛꯑꯦꯕꯀꯣ꯫ ꯍꯣꯠꯅꯕ ꯀꯜꯂꯣ, ꯍꯣꯠꯅꯕ ꯀꯜꯂꯗꯤ ꯂꯣꯏ ꯄꯨꯝꯅꯃꯛ ꯍꯥꯏꯗꯤ ꯑꯩꯅ ꯉꯁꯤ ꯑꯩꯅ ꯋꯥꯅ ꯆꯠꯂꯤꯕꯁꯦꯀꯣ, ꯄꯣꯊꯥꯐꯝꯁꯦ ꯑꯩꯒꯤ ꯍꯥꯏꯗꯤ ꯑꯩꯒꯤ ꯄꯣꯊꯥꯐꯝꯁꯦ ꯃꯐꯝ ꯆꯥꯅ ꯃꯇꯤꯛ ꯆꯥꯕ ꯑꯃ ꯐꯪꯉꯛꯈꯤꯅꯤ ꯍꯥꯏꯕꯁꯦ ꯑꯗꯨꯝ ꯑꯩ ꯂꯩꯔꯤꯕꯅꯤ꯫ ꯁꯤꯒꯤ ꯑꯁꯥ ꯑꯝꯗ ꯑꯩ ꯑꯗꯨꯝ ꯂꯩꯖꯔꯤꯕꯅꯦꯕꯀꯣ꯫ ꯑꯗꯨꯒ ꯃꯤꯉꯣꯟꯗꯁꯨ ꯉꯥꯡꯖꯔꯣꯏ, ꯃꯤꯉꯣꯟꯗꯁꯨ ꯆꯩꯖꯔꯣꯏ, ꯃꯤꯒꯤ ꯑꯍꯣ ꯑꯔꯥꯡ ꯌꯦꯡꯉꯒ ꯃꯤꯋꯥ ꯊꯋꯥ ꯉꯥꯡꯅꯒꯗꯕ ꯅꯨꯄꯤꯗꯨꯁꯨ ꯑꯩ ꯅꯠꯇꯦ꯫ ꯑꯗꯨꯅ ꯇꯥꯛꯄꯗꯤ ꯑꯗꯨꯒꯨꯝꯕꯗꯨꯒ ꯐꯣꯀꯁ ꯇꯧꯗꯣꯏ ꯁꯔꯨꯛꯄꯨꯗꯤꯀꯣ, ꯑꯩꯒꯤ ꯍꯧꯔꯛꯏꯕ ꯑꯩꯒꯤ ꯏꯆꯥ ꯑꯅꯤꯁꯦ ꯁꯤ ꯃꯤ ꯑꯣꯏꯅꯕ ꯁꯦꯝꯖꯒꯦ ꯈꯜꯂꯦ꯫ ꯁꯤꯒꯤ ꯑꯩꯒꯤ ꯏꯆꯥ ꯑꯅꯤꯁꯦ, ꯑꯩꯒꯤ ꯏꯆꯥ ꯑꯅꯤ, ꯑꯩꯒꯤ ꯏꯋꯥ, ꯑꯩꯒꯤ ꯏꯆꯥ ꯏꯋꯥꯁꯦ ꯑꯁꯤꯗꯩꯁꯤꯗ ꯐꯠꯇꯕ ꯇꯥꯛꯄꯤ ꯇꯝꯕꯤꯗꯨꯅ, ꯍꯥꯏꯗꯤ ꯃꯤꯌꯥꯝ ꯃꯃꯥꯡꯗ ꯍꯥꯏꯗꯤ ꯆꯣꯞꯇꯅꯕ, ꯃꯤꯒ ꯂꯨꯅ ꯆꯥꯟꯅ ꯇꯤꯟꯅꯕ, ꯃꯤꯒ ꯂꯣꯏꯅꯕ ꯍꯩꯕ, ꯑꯁꯤ ꯈꯛꯇꯅꯤ ꯑꯩꯅ ꯇꯥꯛꯑꯒ ꯂꯩꯖꯔꯤꯕꯁꯦꯀꯣ꯫ ꯑꯗꯣ ꯃꯤꯉꯣꯟꯗ ꯍꯥꯏꯕꯒꯤ, ꯃꯤꯉꯣꯟꯗ ꯇꯥꯛꯄꯒꯤ ꯗꯔꯀꯥꯔ ꯇꯥꯗꯦꯕ ꯃꯌꯥꯝꯀꯣ꯫ ꯑꯗꯣ ꯁꯤꯗꯩꯁꯤꯗ, ꯀꯩ ꯍꯥꯏꯇꯥꯔꯦ, ꯁꯣꯁꯦꯜ ꯃꯦꯗꯤꯌꯥꯗ ꯊꯣꯛꯄ ꯍꯥꯏꯕꯁꯦ ꯌꯥꯝꯅ ꯋꯥꯈ꯭ꯔ ꯄꯣꯠꯅꯦꯕ, ꯊꯣꯛꯇꯕ ꯃꯤꯅ ꯀꯩꯁꯨꯝ ꯈꯪꯉꯣꯏꯕꯀꯣ꯫ ꯑꯗꯣ ꯑꯩꯈꯣꯏꯁꯨ ꯊꯕꯛ ꯀꯥꯏꯊꯣꯛꯑꯒ ꯚꯤꯗꯤꯑꯣ ꯑꯃ ꯑꯩꯅ ꯁꯦꯝꯃꯒ ꯃꯌꯥꯝꯒꯤꯗꯃꯛꯇꯅꯤ ꯍꯥꯏꯅ ꯚꯤꯗꯤꯑꯣꯁꯦ ꯁꯦꯝꯖꯔꯛꯏꯕꯅꯤ ꯃꯌꯥꯝ꯫ ꯑꯗꯣ ꯇꯁꯦꯡꯅ ꯍꯥꯏꯔꯕꯗ ꯃꯌꯥꯝꯀꯣ, ꯑꯩꯒꯤ ꯑꯔꯣꯏꯕꯗꯀꯣ ꯃꯌꯥꯝ, ꯑꯁꯤꯒꯤ ꯀꯩꯅꯣꯁꯦ, ꯋꯥꯔꯤꯁꯦ ꯇꯣꯛꯊꯣꯛꯑꯁꯤ꯫ ꯑꯩꯒꯤ ꯐꯣꯟꯒꯤ ꯃꯔꯝꯗ ꯑꯃꯨꯛ ꯍꯥꯏꯖꯔꯒꯦꯀꯣ꯫ ꯑꯩꯅ ꯍꯧꯖꯤꯛ ꯍꯧꯖꯤꯛ ꯀꯦꯃꯦꯔꯥ ꯅꯝꯃꯤꯕ ꯃꯣꯕꯥꯏꯜꯁꯦꯀꯣ, ꯁꯦꯡꯅ ꯍꯥꯏꯗꯣꯛꯆꯔꯝꯒꯦ, ꯏꯀꯥꯏꯕꯁꯦ, ꯍꯥꯏꯗꯤ ꯑꯁꯤꯒꯤ ꯏꯀꯥꯏꯅꯤꯡꯉꯥꯏ ꯂꯩꯇꯦꯕ꯫ ꯑꯁꯦꯡꯕ ꯍꯥꯏꯗꯣꯛꯄꯗ, ꯇꯥꯛꯊꯣꯛꯄꯗ ꯏꯀꯥꯏꯅꯤꯡꯉꯥꯏ ꯂꯩꯇꯦ꯫ ꯍꯥꯏꯗꯤ ꯑꯩꯅ ꯁꯤꯒꯤ ꯋꯥꯔꯤꯁꯦ ꯂꯤꯔꯒ ꯑꯩꯅ ꯏꯀꯥꯏꯗꯣꯔꯤꯒ ꯁꯤꯒ ꯏꯀꯥꯏꯐꯝ ꯊꯣꯛꯇꯦ꯫ ꯃꯌꯥꯝ ꯆꯨꯝꯃꯤ ꯂꯥꯜꯂꯤ ꯍꯥꯏꯕꯤꯔꯛꯎꯀꯣ꯫ ꯍꯥꯏꯗꯤ ꯑꯩꯒꯤ ꯐꯣꯟꯁꯦ ꯆꯨꯝꯅ ꯍꯥꯏꯔꯒꯦꯀꯣ, ꯐꯖꯅ ꯑꯩ ꯁꯤꯒ ꯍꯥꯏꯗꯤ ꯗꯥꯏꯔꯦꯛꯂꯤ ꯍꯥꯏꯔꯒꯦꯕꯀꯣ꯫ ꯑꯩꯅ ꯍꯧꯖꯤꯛ ꯀꯦꯃꯦꯔꯥ ꯅꯝꯗꯅ, ꯚꯤꯗꯤꯑꯣ ꯅꯝꯗꯅ ꯊꯥꯡꯒꯠꯆꯔꯛꯏꯕ, ꯍꯧꯖꯤꯛ ꯍꯧꯖꯤꯛ ꯑꯩꯅ ꯚꯤꯗꯤꯑꯣ ꯁꯨꯠ ꯇꯧꯔꯤꯕꯁꯦꯀꯣ, ꯍꯥꯏꯗꯤ ꯐꯣꯟꯁꯦ ꯍꯥꯏꯗꯤ ꯑꯩ ꯐꯣꯟꯁꯦ ꯕꯦꯔꯥ ꯈꯔ ꯊꯥꯡꯉꯦꯕꯀꯣ, ꯀꯦꯃꯦꯔꯥꯁꯦ꯫ ꯃꯌꯥꯝ ꯅꯣꯛꯄꯤꯔꯛꯀꯅꯨ, ꯅꯣꯛꯅꯕꯤꯅꯨ ꯃꯌꯥꯝ ꯀꯣ, ꯑꯁꯦꯡꯕ ꯍꯥꯏꯖꯕꯗ꯫ ꯑꯗꯣ ꯃꯌꯥꯝꯗꯤ ꯄꯩꯁꯥ ꯂꯨꯄꯥ ꯄꯥꯏꯅꯕꯅꯤꯅ ꯐꯣꯟꯁꯦ ꯅ꯭ꯌꯨ ꯁꯤꯟ ꯁꯤꯟꯅ ꯁꯤꯟ ꯁꯤꯟꯅ ꯄꯥꯏꯅꯔꯝꯒꯅꯦꯕꯀꯣ, ꯄꯥꯏꯕꯁꯨ ꯌꯥꯎꯔꯦ꯫ ꯑꯗꯣ ꯄꯥꯏꯅꯔꯝꯒꯅꯤꯗꯤ ꯄꯥꯏꯅꯔꯤ ꯉꯥꯛꯇꯅꯤ ꯂꯣꯏꯅ ꯃꯥꯏ ꯃꯥꯏ ꯑꯅꯧꯕ ꯐꯣꯟ ꯁꯤꯟꯗꯅ꯫ ꯑꯗꯣ ꯉꯁꯥꯏꯒꯤ ꯑꯩꯈꯣꯏꯗꯤ ꯂꯥꯏꯔꯕꯅꯤꯅꯀꯣ, ꯚꯤꯗꯤꯑꯣꯁꯤꯃ ꯁꯦꯝꯃꯒ ꯃꯌꯥꯝꯒ ꯍꯥꯏꯗꯤ ꯋꯥꯔꯤ ꯋꯥꯇꯥꯏ ꯁꯥꯟꯅꯕ ꯌꯥꯔꯒ ꯂꯣꯏꯔꯦ, ꯚꯤꯗꯤꯑꯣ ꯑꯃ ꯁꯦꯝꯕ ꯌꯥꯔꯒ ꯂꯣꯏꯔꯦ꯫ ꯌꯥꯝ ꯋꯥꯅ ꯁꯤꯖꯤꯟꯅꯩ ꯃꯣꯕꯥꯏꯜꯁꯦ꯫ ꯑꯩ ꯃꯣꯕꯥꯏꯜꯁꯦ ꯅꯨꯡꯁꯥ ꯊꯣꯛꯄ ꯃꯇꯝꯗ ꯃꯣꯕꯥꯏꯜꯒꯤ ꯏꯁꯀ꯭ꯔꯤꯟꯁꯦ ꯎꯗꯦꯕ, ꯃꯣꯕꯥꯏꯜꯒꯤ ꯕ꯭ꯔꯥꯏꯠꯅꯦꯁꯁꯦ ꯂꯩꯈꯠꯄ ꯌꯥꯗꯦꯕꯀꯣ꯫ ꯕ꯭ꯔꯥꯏꯠꯅꯦꯁꯁꯦ ꯂꯩꯈꯠꯂꯗꯤ ꯃꯨꯠꯈ꯭ꯔꯅꯤ, ꯃꯣꯕꯥꯏꯜꯁꯦ ꯄꯨꯡꯃꯨꯠ ꯃꯨꯠꯈ꯭ꯔꯅꯤꯀꯣ꯫ ꯐꯣꯟ ꯂꯥꯛꯑꯦ ꯎꯔꯔꯣꯏ, ꯑꯃ ꯇꯧꯔꯦ ꯎꯔꯔꯣꯏ, ꯑꯦꯅꯤ ꯇꯧꯔꯁꯨ ꯎꯔꯔꯣꯏ ꯅꯨꯡꯁꯥ ꯊꯣꯛꯈ꯭ꯔꯗꯤ꯫ ꯑꯗꯣ ꯑꯩꯅ ꯚꯤꯗꯤꯑꯣ ꯅꯝꯃꯤꯕꯁꯦ, ꯑꯩꯅ ꯋꯥꯈꯣꯡꯗ ꯚꯤꯗꯤꯑꯣ ꯅꯝꯃꯤꯕꯁꯦ ꯀꯔꯤꯒꯤꯅꯣ ꯈꯪꯕ꯭ꯔꯥ? ꯋꯥꯈꯣꯡꯁꯦ ꯎꯔꯨꯝ ꯈꯤꯇꯪ ꯂꯥꯡꯉꯦ, ꯅꯨꯡꯁꯤꯠ ꯅꯨꯡꯁꯥ ꯐꯪꯉꯦ, ꯑꯗꯨꯒ ꯃꯣꯕꯥꯏꯜꯁꯤꯁꯨ ꯚꯤꯗꯤꯑꯣ ꯅꯝꯕ ꯃꯇꯝꯗ ꯎꯏ ꯃꯌꯥꯝ ꯀꯣ꯫ ꯁꯨꯃꯥꯏꯅ ꯚꯤꯗꯤꯑꯣ ꯅꯝꯕꯁꯤꯗꯤ ꯎꯏꯌꯦꯕꯀꯣ, ꯍꯥꯏꯗꯤ ꯑꯩꯒꯤ ꯃꯤꯠꯁꯤꯅ ꯎꯗꯕ, ꯃꯣꯕꯥꯏꯜꯁꯤꯅꯗꯤ ꯑꯩꯁꯦ ꯐꯖꯅ ꯐꯣꯀꯁ ꯇꯧꯔꯦꯕꯀꯣ ꯃꯣꯕꯥꯏꯜꯒꯤ꯫ ꯑꯗꯣ ꯍꯥꯏꯗꯤ ꯕ꯭ꯔꯥꯏꯠꯅꯦꯁ ꯂꯩꯈꯠꯄ ꯌꯥꯗꯕꯁꯤꯅꯅꯦꯕꯀꯣ꯫ ꯑꯗꯨꯅ ꯑꯩꯅ ꯍꯧꯖꯤꯛ ꯂꯩꯔꯤꯕꯁꯦ ꯃꯌꯥꯝ ꯀꯣ, ꯃꯌꯥꯝꯅ ꯍꯪꯕꯤꯔꯛꯏꯗꯣ, ꯋꯥꯈꯣꯡ ꯇꯨꯈꯣꯡꯗ ꯚꯤꯗꯤꯑꯣ ꯅꯝꯕ ꯅꯨꯄꯤꯅ ꯀꯔꯝꯕ ꯅꯨꯄꯤ ꯑꯣꯏꯔꯝꯗꯣꯏꯅꯣ? ꯍꯥꯏꯗꯤ ꯀꯔꯤꯅꯣꯅꯦ ꯅꯣꯏꯅ ꯉꯥꯡꯉꯛꯏꯗꯣ? ꯍꯥꯏꯗꯤ ꯏꯁ, ꯎꯔꯤꯅ ꯀꯜꯂꯁꯤꯕꯨ ꯍꯥꯏꯔꯛꯄꯅꯦ ꯔꯤꯜꯁ ꯑꯝꯗꯀꯣ꯫ ꯃꯌꯥꯝ ꯀꯣ, ꯑꯩꯅꯅꯦ ꯑꯩꯒꯤ ꯅꯨꯄꯥꯁꯦ ꯑꯩꯒꯤ ꯃꯅꯥꯛꯇ ꯊꯝꯃꯒꯅꯦꯀꯣ ꯚꯤꯗꯤꯑꯣ ꯔꯤꯜꯁ ꯅꯝꯃꯤꯕꯀꯣ꯫ ꯍꯥꯏꯗꯤ ꯀꯩꯒꯤꯅꯣ ꯍꯥꯏꯕꯗꯤ ꯑꯩꯒꯤ ꯏꯆꯥ ꯏꯋꯥ ꯏꯅꯤꯡꯗ ꯂꯦꯞꯄꯒ ꯑꯩꯅ ꯁꯦꯝꯖꯕ ꯚꯤꯗꯤꯑꯣꯅꯤ꯫ ꯃꯌꯥꯝꯗ ꯌꯦꯡꯍꯜꯂꯛꯀꯦ꯫ ꯃꯌꯥꯝꯅ ꯑꯗꯨꯛ ꯌꯥꯝ ꯐꯠꯇꯕ ꯈꯜꯂꯤꯕꯗꯣ, ꯐꯠꯇꯕ ꯈꯟꯗꯅ ꯑꯩꯉꯣꯟꯗ ꯆꯒꯠ ꯆꯒꯠ ꯉꯥꯡꯉꯤꯕꯗꯣ, ꯑꯩꯁꯦ ꯑꯗꯨꯅꯤꯗꯥꯅ ꯍꯥꯏꯕꯤꯔꯤꯕꯗꯣ, ꯃꯌꯥꯝ ꯏꯁꯣꯔꯅꯗꯤ ꯎꯔꯤꯁꯦ꯫ ꯑꯩꯒꯤ ꯌꯨꯝꯁꯦ ꯁꯥꯕ ꯂꯣꯏꯗ꯭ꯔꯤꯑꯕꯀꯣ ꯃꯌꯥꯝ ꯀꯣ, ꯁꯥꯕ ꯂꯣꯏꯗ꯭ꯔꯤ꯫ ꯑꯗꯣ ꯁꯤꯒ ꯎꯔꯤꯕꯁꯦ, ꯁꯦ ꯍꯦꯛ ꯃꯅꯥꯛꯇꯅꯦ ꯑꯩꯁꯦ, ꯍꯦꯛ ꯃꯅꯥꯛꯇꯅꯤꯁꯦ꯫ ꯁꯦ ꯍꯦꯛ ꯃꯅꯥꯛꯇ ꯑꯩꯈꯣꯏ ꯋꯥꯈꯣꯡ ꯂꯩꯔꯤꯕꯅꯤ ꯀꯣ꯫ ꯋꯥꯈꯣꯡꯁꯤꯗ ꯏꯅꯥꯛꯀꯤ ꯍꯦꯛ ꯌꯨꯝꯒ ꯊꯪꯅꯔꯤꯕ ꯋꯥꯈꯣꯡꯁꯤꯗ ꯐꯝꯃꯒ ꯚꯤꯗꯤꯑꯣꯁꯦ ꯅꯝꯖꯕꯅꯦꯕ ꯃꯌꯥꯝ ꯀꯣ꯫ ꯍꯥꯏꯗꯤ ꯋꯥꯈꯣꯡ ꯂꯩꯔꯛꯇꯕ, ꯎꯔꯛ ꯋꯥꯔꯛꯇ ꯀꯩꯅꯣ ꯇꯧꯕ ꯍꯥꯏꯁꯦ, ꯍꯥꯏꯗꯤ ꯎꯅꯥ ꯋꯥꯅꯥꯒꯤ ꯅꯨꯡꯁꯤꯠ ꯅꯨꯡꯁꯥ ꯆꯥꯕ ꯍꯥꯏꯁꯤꯁꯨ ꯅꯨꯡꯉꯥꯏꯌꯦ꯫ ꯏꯃꯨꯡ ꯃꯅꯨꯡꯗ ꯐꯦꯟ ꯆꯥꯔꯒꯇ, ꯑꯗꯨꯒ ꯀꯥꯔꯦꯟꯅ ꯆꯥꯕ ꯅꯨꯡꯁꯤꯠꯇꯣ, ꯑꯗꯨꯒꯨꯝꯕꯗꯨꯅꯇ ꯏꯁꯥꯗ ꯑꯐꯕ ꯅꯠꯇꯦꯕꯀꯣ꯫ ꯃꯄꯥꯟꯒꯤ ꯅꯨꯡꯁꯤꯠ ꯆꯥꯒꯦꯅꯁꯨ ꯈꯜꯂꯣ, ꯃꯄꯥꯟꯒꯤ ꯅꯨꯡꯁꯤꯠ ꯆꯥꯗꯕ ꯃꯤꯁꯤꯡꯅꯦꯕ ꯆꯣꯀꯣꯠ ꯆꯣꯀꯣꯠ ꯁꯤꯒꯨꯝꯕ ꯋꯥꯊꯤ ꯋꯥꯔꯦꯝ ꯉꯥꯡꯉꯤꯁꯦꯀꯣ꯫ ꯑꯗꯨꯅ ꯑꯩꯅ ꯏꯁꯥꯒꯤ ꯌꯨꯝ ꯃꯅꯥꯛꯇ, ꯌꯨꯝꯁꯤꯒ ꯍꯦꯛ ꯅꯛꯅꯅ ꯂꯩꯕ ꯋꯥꯈꯣꯡꯁꯦ, ꯑꯩꯈꯣꯏꯗꯤ ꯋꯥꯈꯣꯡꯁꯦ ꯌꯥꯝ ꯁꯤꯠ ꯁꯤꯠ ꯅꯥꯟꯅ ꯊꯝꯖꯩꯌꯦ꯫ ꯑꯗꯨꯗ ꯐꯝꯃꯒ ꯚꯤꯗꯤꯑꯣꯁꯦ ꯁꯦꯝꯖꯕꯅꯦꯕꯀꯣ꯫ ꯑꯗꯨꯅ ꯃꯌꯥꯝ ꯐꯠꯇꯕ ꯈꯟꯕꯤꯒꯅꯣ꯫ ꯐꯠꯇꯕ ꯈꯜꯂꯤꯕ ꯅꯈꯣꯏꯁꯨ ꯅꯀꯣꯛꯇꯣ ꯈꯤꯇꯪ ꯊꯥꯗꯔꯒ ꯌꯦꯡꯉꯣꯕ꯫ ꯅꯁꯥ ꯅꯁꯥ ꯂꯩꯔꯤꯕ ꯌꯨꯝꯗꯨꯒꯤ ꯃꯅꯥꯛꯇ ꯋꯥꯈꯣꯡ ꯂꯩꯕ ꯇꯥꯔꯒꯗꯤ, ꯋꯥꯈꯣꯡꯗꯨꯗ ꯐꯝꯃꯒ ꯅꯨꯡꯁꯤꯠ ꯅꯣꯡꯃꯇꯁꯨ ꯆꯥꯔꯣꯏ ꯍꯥꯏꯅ ꯆꯥꯗ ꯉꯝꯃꯦꯅ ꯍꯥꯏꯕꯗꯣ ꯑꯝꯇꯪ ꯍꯥꯏꯔꯛꯑꯣꯕ, ꯑꯝꯇꯪ ꯉꯝꯕ꯭ꯔꯥ ꯌꯦꯡꯉꯣꯕ꯫ ꯑꯗꯣ ꯑꯩꯈꯣꯏꯁꯨ ꯑꯗꯨꯃꯥꯏꯅ ꯇꯧꯔꯒ ꯏꯁꯥ, ꯅꯠꯇꯦ, ꯍꯧꯖꯤꯛꯀꯥꯟꯁꯦ ꯑꯐꯕꯅꯦꯅ ꯈꯟꯗꯣꯛꯑꯒ ꯇꯧꯔꯨꯕ ꯌꯥꯗ꯭ꯔꯦꯕ, ꯐꯠꯇꯕ ꯑꯣꯏꯅ ꯃꯌꯥꯝꯅ ꯎꯅꯅ ꯂꯩꯔꯦꯕꯀꯣ꯫ ꯋꯥꯈꯜꯂꯣ ꯈꯤꯇꯪ ꯆꯥꯎꯈꯠꯄ ꯈꯜꯂꯣ, ꯆꯥꯎꯈꯠꯇꯕ ꯋꯥꯈꯜꯁꯤꯡꯗꯣ ꯈꯟꯕꯤꯔꯅꯨꯋꯣ, ꯀꯣꯛ ꯌꯥꯎꯗꯕ, ꯂꯥꯏꯔꯤꯛ ꯂꯥꯏꯁꯨ ꯍꯩꯍꯧꯗꯕ ꯃꯤ ꯃꯌꯥꯝ ꯌꯥꯝꯅ ꯃꯥꯜꯂꯦꯕ꯫ ꯁꯤꯅꯤ ꯃꯌꯥꯝ ꯌꯥꯝ ꯁꯥꯎꯅꯤꯡꯉꯦꯕꯀꯣ꯫ ꯑꯗꯨꯅ ꯃꯌꯥꯝ ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ, ꯃꯊꯪꯗ ꯑꯃꯨꯛ ꯄꯨꯖꯔꯛꯀꯦ꯫ ꯑꯗꯣ ꯑꯔꯣꯏꯕꯗ ꯃꯌꯥꯝ, ꯃꯌꯥꯝꯅ ꯅꯨꯡꯁꯤꯕꯤꯕ ꯇꯥꯔꯒꯗꯤ ꯑꯩꯒꯤ ꯆꯦꯅꯦꯜꯗ ꯑꯅꯧꯕ, ꯑꯗꯩꯗꯤ ꯑꯅꯧꯕ ꯃꯤꯅ ꯑꯩꯒꯤ ꯆꯦꯅꯦꯜꯁꯦ ꯊꯦꯡꯅꯕꯤꯕ ꯇꯥꯔꯒꯗꯤ ꯂꯥꯏꯛ, ꯁꯤꯌꯥꯔ, ꯁꯕꯁꯀ꯭ꯔꯥꯏꯕ ꯇꯧꯁꯟꯕꯤꯔꯝꯃꯣ꯫ ꯑꯗꯨꯒ ꯅꯨꯡꯁꯤꯕꯤꯕ ꯇꯥꯔꯒꯗꯤ ꯃꯌꯥꯝꯅ ꯃꯊꯪ ꯃꯊꯪ ꯁꯤꯌꯥꯔ ꯇꯧꯕꯤꯌꯣ꯫ ꯑꯗꯨꯒ ꯃꯌꯥꯝꯅ ꯑꯄꯥꯝꯕ ꯚꯤꯗꯤꯑꯣ ꯑꯗꯨꯝ ꯍꯥꯏꯕꯤꯔꯛꯑꯣ, ꯑꯩ ꯑꯗꯨꯝ ꯉꯝꯅꯕ ꯑꯗꯨꯝ ꯁꯦꯝꯖꯔꯛꯀꯦ꯫ ꯑꯗꯨꯒ ꯑꯩ ꯃꯣꯕꯥꯏꯜꯁꯦ, ꯐꯣꯟꯁꯦ ꯑꯍꯟꯕ ꯑꯃ, ꯍꯥꯏꯗꯤ ꯏꯁꯀ꯭ꯔꯤꯟ ꯑꯁꯦꯡꯕ ꯑꯃ ꯂꯩꯗ꯭ꯔꯤꯉꯩꯒꯤꯗꯤ ꯃꯌꯥꯝ ꯀꯣ ꯃꯨꯛꯕꯥꯡ ꯀꯥꯏꯗ ꯇꯧꯕ ꯐꯪꯉꯣꯏꯗꯧꯔꯤꯕꯀꯣ꯫ ꯑꯗꯨꯅ ꯖꯦꯗꯤꯟ ꯑꯩꯒꯤ ꯐꯣꯟ ꯑꯍꯟꯕ ꯂꯩꯔꯒ ꯃꯇꯨꯡꯗꯗꯤꯀꯣ, ꯍꯥꯏꯗꯤ ꯑꯩ ꯃꯨꯛꯕꯥꯡꯇꯪ ꯇꯧꯔꯅꯤ ꯃꯌꯥꯝ, ꯑꯁꯤꯒꯨꯝꯕ ꯚꯤꯗꯤꯑꯣ ꯅꯝꯃꯔꯣꯏ꯫ ꯑꯩ ꯁꯤꯒꯨꯝꯕ ꯚꯤꯗꯤꯑꯣꯁꯦ ꯅꯝꯃꯒ ꯑꯩꯉꯣꯟꯗ ꯌꯥꯝꯅꯅꯦ, ꯍꯥꯏꯗꯤ ꯄ꯭ꯔꯦꯁꯔ ꯄꯤꯔꯦꯕꯀꯣ꯫ ꯑꯗꯨꯅ ꯍꯥꯏꯗꯤ ꯀꯣꯛꯇꯨꯁꯨ ꯌꯥꯝꯅ ꯑꯗꯨꯝ ꯈꯟꯖꯤꯟꯅ ꯂꯩ ꯍꯥꯏꯇꯥꯔꯦꯕꯀꯣ꯫ ꯑꯗꯨꯅ ꯃꯨꯛꯕꯥꯡ ꯇꯧꯔꯅꯤ, ꯑꯍꯥꯎ ꯑꯍꯥꯎꯕ ꯃꯊꯦꯜ ꯃꯀꯣꯏ ꯆꯥꯊꯔꯒ ꯃꯨꯛꯕꯥꯡ ꯇꯧꯔꯒꯦ, ꯐꯣꯟꯁꯦ ꯑꯍꯟꯕ ꯑꯃ ꯂꯩꯔꯒ꯫ ꯃꯌꯥꯝ ꯅꯣꯛꯅꯕꯤꯒꯤꯅꯨ ꯀꯣ꯫ ꯑꯗꯨꯒꯅ ꯉꯁꯤꯒꯤꯗꯤ ꯁ꯭ꯋꯥꯏꯗ ꯁꯨꯝ ꯂꯣꯏꯁꯤꯟꯅꯔꯒꯦ꯫ ꯕꯥꯏ ꯕꯥꯏ꯫